ꯃꯔꯨꯑꯣꯏꯕ ꯄꯥꯎ꯫ ꯁꯦꯀ꯭ꯌꯨꯔꯤꯇꯤ ꯐꯣꯔꯁꯅ ꯆꯠꯊꯈꯤꯕ ꯇꯣꯉꯥꯟ ꯇꯣꯉꯥꯟꯕ ꯑꯣꯄꯔꯦꯁꯟꯁꯤꯡꯗ ꯂꯥꯜꯍꯧꯕ ꯃꯥꯄꯜ ꯐꯥꯔꯦ꯫ ꯈꯨꯠꯁꯨ ꯈꯨꯠꯂꯥꯏ ꯀꯌꯥ ꯑꯃꯁꯨ ꯐꯥꯒꯠꯈ꯭ꯔꯦ꯫ ꯑꯃꯗꯤ ꯁꯦꯀ꯭ꯌꯨꯔꯤꯇꯤ ꯐꯣꯔꯁꯅ ꯀꯥꯡꯄꯣꯛꯄꯤ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯆꯠꯊꯈꯤꯕ ꯊꯤꯕ ꯍꯨꯝꯕꯒꯤ ꯊꯧꯗꯣꯛꯁꯤꯡꯗ ꯄꯨꯟꯅ ꯑꯦꯀꯔ 30 ꯔꯣꯝꯗ ꯊꯥꯔꯝꯕ ꯄꯣꯄꯤꯁꯤꯡ ꯌꯥꯟꯊꯠꯇꯨꯅ ꯃꯥꯡꯍꯟꯈ꯭ꯔꯦ꯫ ꯁꯦꯀ꯭ꯌꯨꯔꯤꯇꯤ ꯐꯣꯔꯁꯅ ꯊꯥ ꯑꯁꯤꯒꯤ ꯇꯥꯡ 1 ꯑꯃꯗꯤ 2ꯗ ꯆꯠꯊꯈꯤꯕ ꯊꯤꯕ ꯍꯨꯝꯕꯒꯤ ꯊꯧꯗꯣꯛꯁꯤꯡꯗ ꯑꯥꯏꯟꯅ ꯊꯤꯡꯈ꯭ꯔꯕ ꯇꯣꯉꯥꯟ ꯇꯣꯉꯥꯟꯕ ꯂꯥꯜꯍꯧꯂꯨꯞꯁꯤꯡꯒꯤ ꯃꯤꯑꯣꯏ ꯃꯥꯄꯜ ꯐꯥꯔꯦ꯫ ꯁꯦꯀ꯭ꯌꯨꯔꯤꯇꯤ ꯐꯣꯔꯁꯀꯤ ꯀꯥꯡꯕꯨ ꯑꯃꯅ ꯊꯥ ꯑꯁꯤꯒꯤ ꯇꯥꯡ 1ꯗ ꯏꯝꯐꯥꯜ ꯋꯦꯁ ꯗꯤꯁꯇ꯭ꯔꯤꯛꯀꯤ ꯏꯝꯐꯥꯜ ꯄꯨꯂꯤꯁ ꯁ꯭ꯇꯦꯁꯟꯅ ꯀꯣꯟꯕ ꯋꯥꯍꯦꯡꯕꯝ ꯂꯩꯀꯥꯏꯗ ꯆꯠꯊꯈꯤꯕ ꯊꯤꯕ ꯍꯨꯝꯕꯒꯤ ꯊꯧꯗꯣꯛ ꯑꯃꯗ KCP PWGꯒꯤ ꯑꯦꯛꯇꯤꯚ ꯀꯦꯗꯔ ꯑꯅꯤ ꯐꯥꯕ ꯉꯝꯈꯤ꯫ ꯐꯥꯔꯕ ꯃꯤꯑꯣꯏꯁꯤꯡ ꯑꯗꯨꯗꯤ ꯂꯤꯂꯣꯡ ꯆꯥꯎꯕꯣꯛ ꯃꯥꯏꯔꯦꯟ ꯈꯨꯟꯗꯒꯤ MD ꯏꯁꯂꯥꯃꯨꯗꯤꯟ, ꯆꯍꯤ 33, ꯑꯃꯗꯤ ꯂꯤꯂꯣꯡ ꯇꯥꯏꯔꯦꯟ ꯃꯈꯣꯡꯗꯒꯤ ꯁꯩꯗ ꯖꯀꯤꯔ ꯍꯨꯁꯦꯟ, ꯆꯍꯤ 50ꯅꯤ꯫ ꯃꯈꯣꯏ ꯑꯅꯤ ꯇꯝꯄꯥꯛꯀꯤ ꯃꯐꯝꯁꯤꯡꯗ ꯂꯩꯕ ꯗꯨꯀꯥꯟꯁꯤꯡ, ꯂꯩꯉꯥꯛꯀꯤ ꯑꯣꯐꯤꯁꯁꯤꯡ ꯑꯃꯗꯤ ꯃꯤꯌꯥꯝꯗꯒꯤ ꯁꯦꯟꯈꯥꯏ ꯊꯨꯝꯈꯥꯏ ꯇꯧꯕꯗ ꯆꯦꯟꯅꯕ ꯃꯤꯑꯣꯏꯁꯤꯡꯅꯤ ꯍꯥꯏꯔꯤ꯫ ꯁꯦꯀ꯭ꯌꯨꯔꯤꯇꯤ ꯐꯣꯔꯁꯀꯤ ꯀꯥꯡꯕꯨ ꯑꯃꯅ ꯉꯔꯥꯡ ꯊꯧꯕꯥꯜ ꯗꯤꯁꯇ꯭ꯔꯤꯛꯀꯤ ꯂꯤꯂꯣꯡ ꯄꯨꯂꯤꯁ ꯁ꯭ꯇꯦꯁꯟꯅ ꯀꯣꯟꯕ ꯆꯣꯡꯊꯥꯝ ꯀꯣꯅꯥꯗ ꯆꯠꯊꯈꯤꯕ ꯊꯤꯕ ꯍꯨꯝꯕꯒꯤ ꯊꯧꯗꯣꯛ ꯑꯃꯗ ꯄꯥꯝꯕꯩꯅ ꯂꯨꯆꯤꯡꯕ UNLFꯀꯤ ꯑꯦꯛꯇꯤꯚ ꯀꯦꯗꯔ ꯑꯅꯤ ꯐꯥꯕ ꯉꯝꯈꯤ꯫ ꯐꯥꯔꯕ ꯃꯤꯑꯣꯏꯁꯤꯡ ꯑꯗꯨꯗꯤ ꯃꯌꯥꯡ ꯏꯝꯐꯥꯜ ꯀꯣꯟꯆꯥꯛꯇꯒꯤ ꯆꯕꯨꯡꯕꯝ ꯑꯔꯖꯨꯟ ꯁꯤꯡ, ꯑꯇꯣꯞꯄ ꯃꯤꯡ ꯈꯣꯏꯃꯨ, ꯆꯍꯤ 50, ꯑꯃꯗꯤ ꯏꯔꯣꯡ ꯆꯦꯁꯥꯕ ꯃꯌꯥꯡ ꯏꯝꯐꯥꯜꯗꯒꯤ MD ꯅꯥꯖꯤꯔ ꯈꯥꯟ, ꯑꯇꯣꯞꯄ ꯃꯤꯡ ꯂꯥꯌꯟ, ꯆꯍꯤ 41ꯅꯤ꯫ ꯃꯈꯣꯏ ꯑꯅꯤ ꯃꯤꯌꯥꯝꯗꯒꯤ ꯁꯦꯟꯈꯥꯏ ꯊꯨꯝꯈꯥꯏ ꯇꯧꯕ ꯑꯃꯗꯤ ꯑꯥꯏꯟꯒꯤ ꯋꯥꯡꯃꯗ ꯆꯌꯦꯠꯅꯕ ꯊꯣꯛꯂꯤꯕ ꯃꯤꯑꯣꯏꯁꯤꯡꯒꯤ ꯃꯔꯛꯇ ꯋꯥꯌꯦꯟꯕꯒꯤ ꯊꯕꯛꯁꯤꯡ ꯆꯠꯊꯕꯗ ꯆꯦꯟꯅꯕ ꯃꯤꯑꯣꯏꯁꯤꯡꯅꯤ ꯍꯥꯏꯔꯤ꯫ ꯃꯈꯣꯏ ꯑꯅꯤꯗꯒꯤ ꯂꯥꯏꯚ ꯔꯥꯎꯟ ꯃꯉꯥ ꯌꯥꯎꯕ ꯃꯦꯒꯥꯖꯤꯟ ꯑꯃꯒ ꯀꯣꯟꯅꯅ 9 mm ꯄꯤꯁꯇꯜ ꯑꯃ ꯐꯪꯂꯦ ꯍꯥꯏꯔꯤ꯫ ꯅꯨꯃꯤꯠ ꯑꯁꯤꯃꯛꯇꯗ ꯁꯦꯀ꯭ꯌꯨꯔꯤꯇꯤ ꯐꯣꯔꯁꯅ ꯊꯧꯕꯥꯜ ꯗꯤꯁꯇ꯭ꯔꯤꯛꯀꯤ ꯈꯣꯡꯖꯣꯝ ꯄꯨꯂꯤꯁ ꯁ꯭ꯇꯦꯁꯟꯅ ꯀꯣꯟꯕ ꯈꯣꯡꯖꯣꯝ ꯕꯖꯥꯔꯗ ꯆꯠꯊꯈꯤꯕ ꯑꯇꯣꯞꯄ ꯑꯣꯄꯔꯦꯁꯟ ꯑꯃꯗ KCP ꯇꯥꯏꯕꯪ ꯉꯥꯟꯕ ꯒ꯭ꯔꯨꯞꯀꯤ ꯑꯦꯛꯇꯤꯚ ꯀꯦꯗꯔ ꯑꯍꯨꯝ ꯐꯥꯕ ꯉꯝꯈꯤ꯫ ꯐꯥꯔꯕ ꯃꯤꯑꯣꯏꯁꯤꯡ ꯑꯗꯨꯗꯤ ꯀꯨꯝꯕꯤ ꯇꯦꯔꯥꯈꯣꯡꯗꯒꯤ ꯍꯤꯖꯝ ꯉꯝꯕ ꯃꯩꯇꯩ, ꯑꯇꯣꯞꯄ ꯃꯤꯡ ꯉꯥꯟꯕ, ꯆꯍꯤ 38, ꯄꯨꯈꯥꯎ ꯅꯍꯥꯔꯨꯞꯇꯒꯤ ꯅꯣꯡꯊꯣꯝꯕꯝ ꯑꯃꯨꯖꯥꯎ ꯁꯤꯡ, ꯆꯍꯤ 24, ꯑꯃꯗꯤ ꯋꯥꯉꯨ ꯄꯥꯔꯀꯤꯡꯗꯒꯤ ꯀꯤꯌꯥꯝ ꯔꯥꯖꯦꯁ ꯁꯤꯡ, ꯑꯇꯣꯞꯄ ꯃꯤꯡ ꯃꯩꯔꯥ, ꯆꯍꯤ 41ꯅꯤ꯫ ꯁꯦꯀ꯭ꯌꯨꯔꯤꯇꯤ ꯐꯣꯔꯁꯅ ꯃꯈꯥ ꯇꯥꯅ ꯏꯝꯐꯥꯜ ꯏꯁꯀꯤ ꯄꯨꯔꯩꯔꯣꯝꯕ ꯈꯣꯡꯅꯥꯡꯈꯣꯡꯗ ꯑꯣꯄꯔꯦꯁꯟ ꯆꯠꯊꯕꯗ ꯑꯦꯛꯇꯤꯚ ꯀꯦꯗꯔ ꯑꯃꯁꯨ ꯐꯥꯒꯠꯄ ꯉꯝꯈꯤ꯫ ꯐꯥꯔꯕ ꯃꯤꯑꯣꯏ ꯑꯗꯨꯗꯤ ꯌꯥꯏꯔꯤꯄꯣꯛ ꯉꯥꯃꯨꯈꯣꯡ ꯂꯤꯇꯥꯟ ꯃꯈꯣꯡꯗꯒꯤ ꯀꯥꯡꯉꯕꯝ ꯒꯧꯔꯣ ꯃꯩꯇꯩ, ꯑꯇꯣꯞꯄ ꯃꯤꯡ ꯎꯂꯦꯟ, ꯆꯍꯤ 45ꯅꯤ꯫ ꯃꯤꯑꯣꯏ ꯑꯁꯤ ꯃꯤꯌꯥꯝꯗꯒꯤ ꯁꯦꯟꯈꯥꯏ ꯊꯨꯝꯈꯥꯏ ꯇꯧꯕ ꯑꯃꯗꯤ ꯑꯥꯏꯟꯒꯤ ꯋꯥꯡꯃꯗ ꯃꯤꯌꯥꯝꯒꯤꯗꯃꯛꯇ ꯋꯥꯌꯦꯟꯕꯒꯤ ꯊꯕꯛ ꯆꯠꯊꯕꯗ ꯆꯦꯟꯅꯕ ꯃꯤꯁꯛꯅꯤ ꯍꯥꯏꯔꯤ꯫ ꯐꯥꯔꯕ ꯃꯤꯑꯣꯏꯁꯤꯡ ꯑꯗꯨꯒꯤ ꯃꯊꯛꯇ ꯋꯥꯍꯪ ꯄꯥꯎꯍꯪ ꯆꯠꯊꯕꯗ ꯍꯥꯏꯗꯣꯔꯛꯄꯗꯒꯤ ꯂꯪꯊꯕꯥꯜ ꯈꯨꯅꯧꯒꯤ ꯆꯤꯡꯈꯣꯡꯗꯒꯤ ꯃꯁꯤꯡ ꯌꯥꯝꯂꯕ ꯈꯨꯠꯁꯨ ꯈꯨꯠꯂꯥꯏ ꯀꯌꯥ ꯑꯃꯁꯨ ꯐꯥꯒꯠꯄ ꯉꯝꯈꯤ꯫ ꯐꯥꯒꯠꯂꯕ ꯈꯨꯠꯁꯨ ꯈꯨꯠꯂꯥꯏꯁꯤꯡ ꯑꯗꯨꯗꯤ ꯃꯦꯒꯥꯖꯤꯟ ꯑꯃꯒ ꯀꯣꯟꯅꯅ .303 ꯔꯥꯏꯐꯜ ꯑꯃ, SBBL PAG repeater ꯑꯍꯨꯝ, ꯁꯣꯠꯒꯟ ꯑꯍꯨꯝ, 80 MKI grenade ꯑꯍꯨꯝ, ꯗꯦꯇꯣꯅꯦꯇꯔ ꯃꯉꯥ, 12 ꯕꯣꯔ ꯀꯥꯔꯇ꯭ꯔꯤꯖ 30, KCP ꯇꯥꯏꯕꯪ ꯉꯥꯟꯕ ꯒ꯭ꯔꯨꯞꯀꯤ ꯗꯤꯃꯥꯟ ꯂꯦꯇꯔ 52, .303 ꯑꯦꯝꯌꯨꯅꯤꯁꯟ ꯃꯉꯥ ꯑꯃꯗꯤ ꯂꯨꯞꯀ ꯃꯔꯤ ꯂꯩꯅꯕ ꯆꯦ ꯆꯥꯡ ꯑꯃꯗꯤ ꯁꯤꯜ ꯈꯔꯅꯤ꯫ ꯅꯨꯃꯤꯠ ꯑꯁꯤꯃꯛꯇꯗ ꯀꯛꯆꯤꯡ ꯄꯨꯂꯤꯁ ꯁ꯭ꯇꯦꯁꯟꯅ ꯀꯣꯟꯕ ꯀꯛꯆꯤꯡ ꯂꯝꯗꯣꯡꯗ ꯆꯠꯊꯈꯤꯕ ꯑꯣꯄꯔꯦꯁꯟ ꯑꯃꯗ KCP ꯇꯥꯏꯕꯪ ꯉꯥꯟꯕ ꯒ꯭ꯔꯨꯞꯀꯤ ꯁꯦꯜꯐ ꯁ꯭ꯇꯥꯏꯜ ꯁꯔꯖꯟ ꯑꯃꯁꯨ ꯐꯥꯒꯠꯄ ꯉꯝꯈꯤ꯫ ꯐꯥꯔꯕ ꯃꯤꯑꯣꯏ ꯑꯗꯨꯗꯤ ꯀꯨꯝꯕꯤ ꯄꯨꯂꯤꯁ ꯁ꯭ꯇꯦꯁꯟꯅ ꯀꯣꯟꯕ ꯂꯥꯏꯉꯧꯕꯤ ꯃꯌꯥꯏ ꯂꯩꯀꯥꯏꯗꯒꯤ ꯃꯩꯁꯅꯥꯝ ꯂꯥꯡꯉꯝꯕ ꯃꯩꯇꯩ, ꯆꯍꯤ 24ꯅꯤ꯫ ꯀꯥꯡꯄꯣꯛꯄꯤ ꯗꯤꯁꯇ꯭ꯔꯤꯛꯀꯤ ꯇꯣꯉꯥꯟ ꯇꯣꯉꯥꯟꯕ ꯃꯐꯝꯗ ꯂꯩꯕ ꯆꯤꯡꯃꯥꯏꯁꯤꯡꯗ ꯄꯨꯟꯅ ꯑꯦꯀꯔ 30ꯔꯣꯝꯗ ꯊꯥꯔꯝꯕ ꯄꯣꯄꯤꯁꯤꯡ ꯌꯥꯟꯊꯠꯇꯨꯅ ꯃꯥꯡꯍꯟꯈ꯭ꯔꯦ꯫ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨ ꯑꯃꯅ ꯉꯔꯥꯡ ꯗꯤꯁꯇ꯭ꯔꯤꯛ ꯑꯁꯤꯒꯤ ꯀꯥꯡꯆꯨꯞ ꯄꯨꯂꯤꯁ ꯁ꯭ꯇꯦꯁꯟꯅ ꯀꯣꯟꯕ ꯁꯣꯡꯂꯨꯡ ꯚꯤꯂꯦꯖ ꯑꯃꯗꯤ ꯂꯥꯡꯖꯣꯜ ꯑꯃꯗꯤ ꯋꯥꯐꯣꯡꯒ ꯇꯥꯏꯅꯕ ꯃꯐꯝꯁꯤꯡꯗ ꯍꯥꯏꯔꯤꯕ ꯄꯣꯄꯤꯁꯤꯡ ꯑꯗꯨ ꯊꯥꯔꯝꯕ ꯊꯦꯡꯅꯔꯛꯈꯤꯕꯅꯤ꯫ ꯄꯣꯄꯤ ꯌꯥꯟꯊꯠꯄꯒꯤ ꯊꯧꯗꯣꯛ ꯑꯗꯨꯗ ꯁꯪ ꯑꯍꯨꯝ, ꯐꯔꯇꯤꯂꯥꯏꯖꯔ ꯕꯦꯒ ꯑꯍꯨꯝ ꯑꯃꯗꯤ ꯊꯨꯝ ꯕꯣꯔꯥ ꯑꯅꯤ ꯑꯃꯁꯨ ꯃꯥꯡꯍꯟꯈꯤ꯫ ꯂꯣꯏꯅꯅ ꯃꯩꯅ ꯆꯥꯛꯈ꯭ꯔꯕ ꯃꯥꯔꯨꯇꯤ ꯖꯤꯞꯁꯤ ꯑꯅꯤ ꯑꯃꯁꯨ ꯍꯥꯏꯔꯤꯕ ꯃꯐꯝꯁꯤꯡ ꯑꯁꯤꯗ ꯂꯩꯔꯝꯕ ꯊꯦꯡꯅꯔꯛꯈꯤ꯫ ꯍꯤꯔꯝ ꯑꯁꯤꯒꯤ ꯃꯇꯥꯡꯗ ꯀꯦꯁ ꯑꯃ ꯂꯧꯈꯠꯇꯨꯅ ꯃꯈꯥ ꯇꯥꯅ ꯊꯤꯖꯤꯟꯕ ꯍꯧꯈ꯭ꯔꯦ ꯍꯥꯏꯔꯤ꯫ ꯍꯧꯈꯤꯕ ꯑꯣꯛꯇꯣꯕꯔꯒꯤ ꯇꯥꯡ 25ꯗ ꯃꯣꯔꯦꯗ ꯌꯨꯝ 18 ꯃꯩꯅ ꯆꯥꯛꯈꯤꯕ ꯊꯧꯗꯣꯛ ꯑꯗꯨꯗ ꯃꯁ꯭ꯋꯥꯔꯥꯅ ꯃꯇꯦꯡ ꯄꯥꯡꯈ꯭ꯔꯦ꯫ ꯍꯧꯈꯤꯕ ꯑꯣꯛꯇꯣꯕꯔꯒꯤ ꯇꯥꯡ 26ꯇꯒꯤ ꯃꯁ꯭ꯋꯥꯔꯥꯅ ꯃꯄꯨꯡ ꯑꯣꯏꯕ ꯊꯧꯗꯥꯡ ꯂꯧꯗꯨꯅ ꯁꯦꯜꯒꯤ ꯃꯇꯦꯡ ꯈꯔ ꯈꯣꯝꯒꯠꯂꯕ ꯃꯇꯨꯡꯗ ꯑꯄꯨꯟꯕ ꯁꯦꯟꯐꯝ ꯂꯨꯄꯥ ꯂꯥꯈ 2,17,000 ꯑꯋꯥꯕ ꯇꯥꯍꯧꯔꯕ ꯏꯃꯨꯡꯁꯤꯡꯗ ꯈꯨꯠꯁꯤꯟꯅꯈꯤ꯫ ꯁꯦꯜ ꯈꯨꯠꯁꯤꯟꯅꯕꯒꯤ ꯊꯧꯔꯝ ꯑꯗꯨꯗ ꯃꯣꯔꯦ ꯀꯥꯎꯟꯁꯤꯜꯒꯤ ꯄ꯭ꯔꯦꯁꯤꯗꯦꯟꯠ ꯑꯃꯗꯤ ꯏꯃꯥꯝꯅꯆꯤꯡꯕ ꯀꯌꯥꯁꯨ ꯌꯥꯎꯈꯤ꯫ ꯑꯀꯨꯞꯄ ꯋꯥꯔꯣꯜ ꯄꯤꯔꯗꯨꯅ ꯃꯣꯜꯚꯤ ꯃꯛꯕꯨꯜꯅ ꯍꯥꯏꯈꯤꯕꯗ, ꯃꯇꯦꯡ ꯑꯁꯤ ꯑꯍꯨꯝ ꯊꯣꯛꯅ ꯄꯤꯈꯤ꯫ ꯑꯍꯥꯟꯕꯗ ꯃꯈꯣꯏ ꯑꯍꯨꯝꯗ ꯁꯦꯜ ꯑꯣꯏꯅ ꯂꯨꯄꯥ ꯂꯤꯁꯤꯡ 18, 18, ꯑꯗꯨꯒ ꯏꯃꯨꯡ ꯅꯤꯄꯥꯟꯗ ꯂꯤꯁꯤꯡ 14, 14 ꯑꯃꯗꯤ ꯃꯤꯑꯣꯏ ꯇꯔꯦꯠꯇꯅ ꯂꯨꯄꯥ ꯂꯤꯁꯤꯡ 5, 5 ꯄꯤꯈꯤ ꯍꯥꯏꯅ ꯐꯣꯡꯗꯣꯛꯈꯤ꯫ ꯃꯁꯤꯇ ꯅꯠꯇꯅ ꯃꯣꯔꯦ ꯀꯥꯎꯟꯁꯤꯜ ꯀ꯭ꯂꯕꯇꯁꯨ ꯀ꯭ꯂꯕꯀꯤ ꯃꯦꯝꯕꯔꯁꯤꯡꯅ ꯑꯍꯤꯡ ꯅꯨꯡꯊꯤꯜ ꯋꯥꯅ ꯍꯣꯠꯅꯔꯤꯕ ꯔꯤꯂꯤꯐꯀꯤꯗꯃꯛꯇ ꯊꯥꯒꯠꯄ ꯐꯣꯡꯗꯣꯛꯄꯒ ꯂꯣꯏꯅꯅ ꯈꯨꯗꯣꯜ ꯈꯔꯁꯨ ꯇꯝꯈꯤ ꯍꯥꯏꯔꯤ꯫ ꯁꯪꯕꯤꯙꯥꯟ ꯕꯆꯥꯎ, Save Manipur, Save Constitution, Save Democracy ꯍꯥꯏꯕ ꯍꯤꯔꯝꯗ ꯃꯌꯥꯡ ꯏꯝꯐꯥꯜ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯅꯣꯡꯃꯒꯤ ꯑꯣꯏꯕ ꯈꯟꯅ ꯅꯩꯅꯕꯒꯤ ꯃꯤꯐꯝ ꯑꯃ ꯃꯌꯥꯡ ꯏꯝꯐꯥꯜ ꯀꯣꯟꯆꯥꯛ ꯃꯈꯥ ꯂꯩꯀꯥꯏꯗ ꯄꯥꯡꯊꯣꯛꯈ꯭ꯔꯦ꯫ ꯊꯧꯔꯝ ꯑꯗꯨꯗ ꯃꯌꯥꯡ ꯏꯝꯐꯥꯜ ACꯒꯤ ꯍꯥꯟꯅꯒꯤ MLA Kh ꯔꯇꯟꯀꯨꯃꯥꯔ, ꯈꯦꯇ꯭ꯔꯤꯒꯥꯎꯒꯤ ꯍꯥꯟꯅꯒꯤ MLA MD ꯑꯃꯤꯟ ꯁꯥꯍ, ꯅꯝꯕꯣꯜꯒꯤ ꯍꯥꯟꯅꯒꯤ MLA N ꯂꯣꯀꯦꯟ, ꯃꯌꯥꯡ ꯏꯝꯐꯥꯜ ꯕ꯭ꯂꯣꯛ ꯀꯣꯡꯒ꯭ꯔꯦꯁ ꯀꯃꯤꯇꯤꯒꯤ ꯄ꯭ꯔꯦꯁꯤꯗꯦꯟꯠ Th ꯔꯥꯖꯃꯣꯍꯟ, MPCCꯒꯤ ꯖꯦꯅꯔꯦꯜ ꯁꯦꯀ꯭ꯔꯦꯇꯔꯤ MD ꯑꯃꯤꯟꯅꯆꯤꯡꯕ ꯄꯥꯔꯇꯤꯒꯤ ꯊꯧꯃꯤ ꯀꯌꯥꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯃꯌꯥꯡ ꯏꯝꯐꯥꯜ ꯑꯦꯁꯦꯝꯕ꯭ꯂꯤ ꯀꯣꯟꯁꯇꯤꯇꯨꯌꯦꯟꯁꯤꯒꯤ ꯍꯥꯟꯅꯒꯤ MLA Kh ꯔꯇꯟꯀꯨꯃꯥꯔꯅ ꯍꯥꯏ, ꯏꯪ ꯀꯨꯝꯖꯥ 2014ꯗꯒꯤ ꯉꯁꯤ ꯐꯥꯎꯕꯗ BJPꯒꯤ ꯂꯩꯉꯥꯛ ꯑꯁꯤꯅ ꯆꯠꯊꯔꯛꯂꯤꯕ ꯗꯦꯃꯣꯀ꯭ꯔꯦꯁꯤ ꯈꯣꯡꯒꯥꯎꯅꯕꯒꯤ ꯂꯤꯆꯠ ꯑꯁꯤꯅ ꯃꯔꯝ ꯑꯣꯏꯔꯒ ꯉꯁꯤ ꯂꯩꯕꯥꯛ ꯑꯁꯤ ꯗꯦꯃꯣꯀ꯭ꯔꯦꯁꯤ ꯂꯩꯇ꯭ꯔꯕ ꯂꯩꯕꯥꯛ ꯑꯃꯒ ꯄꯥꯡꯈꯛ ꯑꯣꯏꯔꯦ꯫ ꯂꯦꯖꯤꯁꯂꯦꯆꯔ, ꯑꯦꯛꯖꯤꯀ꯭ꯌꯨꯇꯤꯚ, ꯖꯨꯗꯤꯁꯤꯌꯔꯤ ꯑꯃꯗꯤ ꯐꯣꯔꯊ ꯄꯤꯂꯔꯅꯤ ꯍꯥꯏꯔꯤꯕ ꯃꯤꯗꯤꯌꯥ ꯑꯁꯤ ꯌꯨꯝꯕꯤ ꯃꯈꯣꯡ ꯃꯔꯤ ꯑꯣꯏꯗꯨꯅ ꯂꯩꯕꯥꯛ ꯑꯁꯤꯒꯤ ꯗꯦꯃꯣꯀ꯭ꯔꯦꯇꯤꯛ ꯁ꯭ꯇ꯭ꯔꯛꯆꯔ ꯑꯁꯤꯕꯨ ꯃꯥꯡꯍꯟꯗꯅ ꯊꯝꯂꯤꯕꯅꯤ꯫ ꯑꯗꯨꯕꯨ ꯌꯥꯝꯅ ꯂꯥꯏꯕꯛ ꯊꯤꯕꯗꯤ ꯂꯩꯕꯥꯛ ꯑꯁꯤꯗ ꯍꯧꯖꯤꯛ ꯆꯠꯊꯔꯤꯕ ꯀꯥꯡꯂꯣꯟꯁꯤꯡ ꯑꯁꯤꯗꯤ ꯗꯦꯃꯣꯀ꯭ꯔꯦꯁꯤꯒꯤ ꯇꯥꯏꯑꯣꯟꯅꯕꯅꯤ꯫ ꯂꯦꯖꯤꯁꯂꯦꯆꯔꯅ ꯑꯦꯛꯖꯤꯀ꯭ꯌꯨꯇꯤꯚꯀꯤ ꯐꯪꯁꯅꯤꯡꯗ ꯌꯥꯎꯁꯤꯟꯕ, ꯂꯦꯖꯤꯁꯂꯦꯆꯔꯅ ꯖꯨꯗꯤꯁꯤꯌꯔꯤꯗ ꯈꯨꯠ ꯊꯤꯡꯖꯤꯟꯕ, ꯃꯗꯨꯗꯒꯤꯁꯨ ꯍꯦꯟꯗꯣꯛꯇꯨꯅ ꯐꯣꯔꯊ ꯄꯤꯂꯔ ꯑꯣꯏꯔꯤꯕ ꯃꯤꯗꯤꯌꯥꯒꯤ ꯄꯥꯋꯔ ꯐꯥꯎꯕꯗ ꯀꯟꯇ꯭ꯔꯣꯜ ꯇꯧꯁꯤꯜꯂꯛꯄ ꯑꯁꯤꯗꯤ ꯗꯦꯃꯣꯀ꯭ꯔꯦꯁꯤꯒꯤ ꯋꯥꯍꯟꯊꯣꯛ ꯃꯥꯡꯍꯟꯕꯅꯤ ꯍꯥꯏꯅ ꯀꯣꯡꯒ꯭ꯔꯦꯁ ꯄꯥꯔꯇꯤꯅ ꯂꯧꯏ꯫ ꯂꯩꯕꯥꯛ ꯑꯁꯤꯒꯤ ꯂꯤꯗꯔꯁꯤꯡ ꯈꯟꯕꯒꯤ ꯄ꯭ꯔꯣꯁꯦꯁ ꯑꯃ ꯑꯣꯏꯔꯤꯕ ꯏꯂꯦꯛꯁꯟꯗ ꯐꯥꯎꯕ BJPꯅ ꯏꯂꯦꯛꯇꯣꯔꯦꯜ ꯔꯣꯜ ꯃꯦꯅꯤꯄꯨꯂꯦꯁꯟ ꯇꯧꯕ, ꯃꯅꯤ ꯄꯥꯋꯔ ꯁꯤꯖꯤꯟꯅꯗꯨꯅ ꯚꯣꯇꯔ ꯂꯩꯕ, ꯌꯥꯗ꯭ꯔꯒꯅ ꯃꯁꯜ ꯄꯥꯋꯔ ꯁꯤꯖꯤꯟꯅꯕꯒꯤ ꯊꯕꯛ ꯏꯟꯗꯤꯌꯥꯒꯤ ꯃꯐꯝ ꯀꯌꯥꯗ ꯂꯦꯞꯇꯅ ꯆꯠꯊꯔꯤ꯫ ꯃꯁꯤꯅ ꯃꯔꯝ ꯑꯣꯏꯔꯒ ꯀꯔꯤꯒꯨꯝꯕ BJPꯅ ꯃꯈꯥ ꯇꯥꯅ ꯂꯩꯕꯥꯛ ꯑꯁꯤꯗ ꯁꯥꯁꯟ ꯄꯥꯏꯗꯨꯅ ꯄꯥꯋꯔꯗ ꯂꯥꯛꯂꯒꯗꯤ ꯂꯥꯔꯖꯦꯁ ꯗꯦꯃꯣꯀ꯭ꯔꯦꯁꯤ ꯆꯠꯄ ꯂꯩꯕꯥꯛꯅꯤ ꯍꯥꯏꯔꯤꯕ ꯏꯟꯗꯤꯌꯥꯒꯤ ꯂꯥꯏꯕꯛ ꯀꯗꯣꯝꯗꯅꯣ ꯍꯥꯏꯕ ꯇꯝꯕ ꯉꯝꯗꯕꯒꯤ ꯐꯤꯕꯝ ꯑꯃꯗ ꯂꯥꯛꯄꯁꯨ ꯌꯥꯏ ꯍꯥꯏꯅ ꯃꯍꯥꯛꯅ ꯃꯈꯥ ꯇꯥꯈꯤ꯫ ꯑꯩꯈꯣꯏꯒꯤ ꯚꯥꯔꯠꯀꯤ ꯁꯪꯕꯤꯙꯥꯟꯗ ꯇꯣꯉꯥꯟ ꯇꯣꯉꯥꯟꯕ ꯃꯥꯗꯨꯒꯤ ꯗꯤꯚꯤꯖꯟ ꯑꯣꯐ ꯄꯥꯋꯔ ꯍꯥꯏꯕ ꯇꯥꯔꯦ, ꯁꯦꯟꯇ꯭ꯔꯦꯜ ꯒꯚꯔꯟꯃꯦꯟꯠꯅ ꯃꯥꯅ ꯄꯤꯔꯤꯕ ꯄꯥꯋꯔ, ꯑꯗꯒꯤ ꯁ꯭ꯇꯦꯠ ꯒꯚꯔꯟꯃꯦꯟꯠꯗ ꯂꯩꯖꯒꯗꯧꯕ ꯄꯥꯋꯔ, ꯑꯗꯒꯤ ꯑꯅꯤꯃꯛꯀꯤ ꯁꯔꯨꯛ ꯌꯥꯎꯕ ꯀꯟꯀꯔꯦꯟꯠ ꯂꯤꯁ ꯍꯥꯏꯗꯅ ꯃꯥꯒꯤ ꯃꯥꯒꯤ ꯄꯥꯋꯔ ꯗꯤꯚꯤꯖꯟ ꯀꯌꯥ ꯈꯥꯏꯗꯣꯛꯑꯒ ꯂꯩ꯫ ꯑꯗꯨꯒꯤ ꯃꯊꯛꯇ ꯑꯃꯨꯛ ꯑꯩꯈꯣꯏꯒꯤ ꯂꯩꯔꯤꯕ ꯇꯣꯉꯥꯟ ꯇꯣꯉꯥꯟꯕ ꯃꯥꯒꯤ ꯖꯨꯗꯤꯁꯤꯌꯔꯤꯒꯤ ꯅ ꯀꯔꯤ ꯍꯥꯏꯅ ꯃꯥꯒꯤ ꯑꯣꯇꯣꯅꯣꯃꯤ ꯂꯩꯖꯒꯗꯧꯕ, ꯃꯥꯒꯤ ꯏꯟꯗꯤꯄꯦꯟꯗꯦꯟꯁ ꯂꯩꯖꯒꯗꯧꯕ, ꯑꯗꯒꯤ ꯑꯩꯈꯣꯏꯒꯤ ꯂꯦꯖꯤꯁꯂꯦꯆꯔꯒꯤ ꯃꯥꯒꯤ ꯂꯩꯖꯒꯗꯧꯕ ꯔꯦꯁꯄꯣꯟꯁꯤꯕꯤꯂꯤꯇꯤ, ꯑꯗꯒꯤ ꯑꯩꯈꯣꯏꯒꯤ ꯑꯦꯛꯖꯤꯀ꯭ꯌꯨꯇꯤꯚꯀꯤ ꯂꯩꯖꯒꯗꯧꯕ, ꯑꯗꯒꯤ ꯑꯩꯈꯣꯏꯒꯤ ꯃꯦꯗꯤꯌꯥꯒꯤ ꯐꯣꯔꯊ ꯁ꯭ꯇꯦꯠꯅꯦꯅ ꯍꯥꯏꯅ ꯂꯩꯔꯤꯕ ꯁꯤꯒꯨꯝꯕ ꯏꯟꯁꯇꯤꯇ꯭ꯌꯨꯁꯟꯁ ꯃꯌꯥꯝꯁꯤꯡꯁꯦ ꯇꯁꯦꯡꯅ ꯃꯈꯣꯏꯗ ꯐꯪꯐꯝ ꯊꯣꯛꯄ ꯃꯈꯣꯏꯒꯤ ꯍꯛꯁꯤꯡ, ꯔꯥꯏꯠꯁꯤꯡ ꯑꯩꯈꯣꯏꯒꯤ ꯀꯣꯟꯁꯇꯤꯇ꯭ꯌꯨꯁꯟꯅ ꯄꯤꯔꯤꯕ ꯃꯁꯤꯒꯤ ꯃꯈꯣꯏꯗ ꯑꯣꯇꯣꯅꯣꯃꯤ, ꯏꯟꯗꯤꯄꯦꯟꯗꯦꯟꯁꯁꯦ ꯂꯩꯔꯕ꯭ꯔꯥ ꯍꯥꯏꯕꯁꯦ, ꯃꯁꯤ ꯂꯩꯇꯦ ꯍꯥꯏꯕꯒꯤ ꯃꯁꯤꯒꯤ ꯀꯩꯅꯣꯁꯦ, ꯐ꯭ꯔꯤꯗꯝꯁꯤꯡꯁꯦ ꯃꯥꯡꯉꯦ ꯍꯥꯏꯕꯁꯦ ꯃꯐꯝ ꯈꯨꯗꯤꯡꯃꯛꯇ ꯏꯟꯇꯦꯂꯦꯛꯆꯨꯋꯦꯜꯁꯤꯡ, ꯑꯗꯒꯤ ꯑꯩꯈꯣꯏꯒꯤ ꯄꯣꯂꯤꯇꯤꯁꯤꯌꯟꯁꯤꯡ, ꯄꯣꯂꯤꯇꯤꯀꯦꯜ ꯑꯦꯅꯥꯂꯤꯁꯁꯤꯡꯅ ꯍꯥꯏꯅꯔꯒ ꯂꯩꯔꯕꯅꯦ꯫ ꯇꯣꯉꯥꯟ ꯇꯣꯉꯥꯟꯕ ꯑꯣꯄꯔꯦꯁꯟꯁꯤꯡꯗ ꯂꯥꯜꯍꯧꯕ ꯃꯥꯄꯜ ꯐꯥꯔꯦ, ꯈꯨꯠꯁꯨ ꯈꯨꯠꯂꯥꯏ ꯀꯌꯥ ꯑꯃꯁꯨ ꯐꯥꯒꯠꯄ ꯉꯝꯈ꯭ꯔꯦ꯫ ꯑꯃꯗꯤ ꯁꯦꯀ꯭ꯌꯨꯔꯤꯇꯤ ꯐꯣꯔꯁꯅ ꯀꯥꯡꯄꯣꯛꯄꯤ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯆꯠꯊꯈꯤꯕ ꯊꯤꯕ ꯍꯨꯝꯕꯒꯤ ꯊꯧꯗꯣꯛꯁꯤꯡꯗ ꯄꯨꯟꯅ ꯃꯈꯜ 30 ꯔꯣꯝꯗ ꯊꯥꯔꯝꯕ ꯄꯣꯄꯤꯁꯤꯡ ꯌꯥꯟꯊꯠꯇꯨꯅ